ꯅꯤꯡꯉꯥꯏ ꯂꯩꯔꯔꯣꯏ꯫ ꯌꯥꯔꯕꯣ? ꯌꯥꯔꯦ, ꯐꯝꯃꯒꯦ꯫ ꯍꯩꯕꯅꯤ ꯌꯦꯡꯉꯣ꯫ ꯁꯦꯠ ꯑꯃ ꯊꯣꯡꯉꯅꯤ꯫ ꯑꯩꯈꯣꯏ ꯗꯤꯔꯦꯛꯇꯔ ꯁꯥꯍꯦꯕ ꯂꯩꯔꯦ ꯁꯤꯗ, ꯃꯤꯁꯇꯔ ꯊꯣꯏꯕ꯫ ꯌꯥ꯫ ꯑꯩꯅ ꯗꯥ ꯖꯣꯏ, ꯌꯥꯔꯝꯃꯅꯤ ꯌꯦꯡꯉꯣ꯫ ꯁꯦꯠ ꯑꯃ ꯊꯣꯡꯉꯅꯤ꯫ ꯂꯥꯎ, ꯕ꯭ꯔꯤꯐꯤꯡ ꯇꯧꯔꯒꯦ ꯂꯥꯎ꯫ ꯑꯥꯎ, ꯂꯤꯕꯔꯦꯜꯗ ꯑꯃꯨꯛ ꯇꯧꯔꯤ꯫ ꯂꯩꯔꯤꯕ ꯃꯐꯝꯗꯨ ꯈꯪꯉꯦ, ꯂꯥꯛꯑꯒꯦ꯫ ꯑꯥꯎ, ꯏꯕꯥꯅꯤꯅ ꯒꯥꯔꯤ ꯀꯣꯏꯊꯧ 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 ꯊꯧꯈꯤꯕꯗꯣ ꯌꯥꯝ ꯑꯍꯩꯄꯥ ꯁꯥꯔꯒ, ꯑꯗꯨꯒꯤ ꯌꯨꯝꯊꯪꯅꯕꯅꯦ꯫ ꯃꯣꯃꯤꯗꯣ ꯐꯨꯗꯠꯂꯣꯌꯦ ꯗꯥ ꯅꯥꯎꯕꯤꯅ꯫ ꯃꯥ ꯃꯌꯥꯡꯗꯤ ꯀꯪꯗꯕꯅꯤ, ꯇꯥ ꯊꯣꯏꯕꯅ ꯑꯣꯠꯂꯤꯅꯦ꯫ ꯃꯣꯃꯤꯔꯣ? ꯃꯣꯃꯤꯅ ꯑꯁꯦꯡꯕ ꯀꯪꯗꯕ ꯃꯥꯜꯂꯤꯉꯣ꯫ ꯄꯨꯡ 3-4 ꯐꯥꯎ ꯇꯨꯝꯍꯟꯗꯦ ꯅꯣꯡꯉꯥꯜꯂꯕ꯫ ꯐꯔꯝꯅꯦ ꯁꯤ꯫ ꯃꯥ ꯑꯩꯉꯣꯟꯗ ꯃꯅꯥ ꯑꯃꯗꯤ ꯄꯤ ꯌꯥꯕꯅꯦ꯫ ꯃꯣꯃꯤ, ꯅꯪ ꯐꯤꯗꯣ ꯑꯝꯇ ꯋꯥꯏꯒꯦ꯫ ꯀꯦꯃꯦꯔꯥꯁꯦ꯫ ꯑꯣꯠꯄꯤꯔꯦ ꯃꯥ꯫ ꯗꯥꯏꯇꯤꯡ ꯇꯧꯋꯣ꯫ ꯗꯥꯏꯇꯤꯡ ꯇꯧꯗꯗꯤ ꯌꯥꯔꯣꯏ꯫ ꯑꯉꯥꯡ ꯌꯥꯎꯔꯛꯑꯦ꯫ ꯌꯥꯝ ꯅꯨꯡꯁꯤꯀꯣ꯫ ꯀꯩ ꯂꯩꯔꯛꯑꯣ ꯍꯥꯏꯕꯅꯣ? ꯂꯥꯛꯑꯒꯦꯅꯦ꯫ ꯅꯪ ꯂꯥꯛꯄꯗ ꯂꯣꯏꯈ꯭ꯔꯗꯤ, ꯂꯣꯏꯗꯣꯔꯦ ꯅꯝꯕ꯫ ꯒ꯭ꯔꯤꯟ ꯑꯦꯄꯜ ꯂꯩꯔꯛꯑꯣ꯫ ꯁꯦꯁ꯫ ꯆꯦ ꯑꯝꯇ ꯅꯣꯛꯂꯛꯑꯣ꯫ ꯄꯨꯛ ꯅꯣꯏꯗꯅꯕ ꯀꯩ ꯇꯧꯒꯦ? ꯀꯣꯏꯁꯟꯁꯦ ꯌꯥꯝ ꯅꯣꯛꯅꯤꯡꯉꯦ ꯍꯥꯏꯕ꯫ Thank you, the city, Sitam, CTAM. Thank you, ꯑꯌꯥ ꯈꯥꯟ, ꯑꯌꯥ ꯈꯥꯟ꯫ ꯀꯔꯤ ꯐꯤꯂꯝ? ꯀꯩꯅꯣꯅꯦ, ꯑꯩꯁꯦ ꯑꯩꯒꯤꯔꯥ ꯀꯧꯋꯦꯗ ꯅꯥꯎꯕ꯫ ꯌꯣꯍꯦꯟꯒꯤ ꯐꯨꯜ ꯐꯦꯁ꯫ ꯊꯣꯛꯄꯝ, ꯄꯣꯁꯄꯥꯔꯇꯝ ꯄꯨꯛ ꯍꯟꯊꯕꯒꯤ ꯑꯝꯇ ꯍꯥꯏꯕꯤꯌꯨ꯫ ꯁꯤꯗ ꯍꯥꯏꯕꯁꯦ ꯁꯥꯖꯦꯜ ꯑꯃꯁꯨ ꯆꯪꯉꯦꯀꯣ꯫ ꯑꯩꯈꯣꯏꯅ ꯄꯣꯁꯄꯥꯔꯇꯝ ꯃꯅꯨꯡꯗ ꯍꯤꯜ ꯇꯧꯅꯕ ꯑꯦꯛꯁꯔꯁꯥꯏꯁ, ꯄꯣꯁꯄꯥꯔꯇꯝ ꯃꯅꯨꯡꯒꯤ ꯑꯩꯈꯣꯏꯒꯤ ꯑꯦꯞꯁꯀꯨꯝꯕ ꯁꯥꯟꯅꯁꯟꯕ ꯌꯥꯗꯦꯕ꯫ ꯋꯥꯔꯛꯑꯥꯎꯠ ꯑꯃ ꯆꯪꯉꯦ, ꯆꯥꯕ ꯊꯛꯄꯗꯁꯨ ꯊꯥꯎ ꯊꯨꯝ ꯆꯥꯁꯜꯂꯗꯤ ꯑꯗꯨꯝ ꯄꯨꯛ ꯅꯣꯏꯊꯣꯛꯄꯁꯦ ꯍꯧꯅꯁꯥꯅꯦ꯫ ꯑꯗꯨꯃ ꯗꯥꯏꯇꯤꯡꯗ ꯐꯖꯅ, ꯑꯩꯅ ꯁꯤꯗ ꯍꯥꯏꯕꯗꯣ ꯌꯥꯝ ꯁꯥꯡꯉꯅꯤ꯫ ꯍꯥꯏꯔꯒꯦ ꯂꯥꯛꯑꯣ꯫ ꯂꯥꯛꯑꯣ, ꯂꯧꯔꯁꯦ꯫ ꯂꯣꯁꯟꯁꯤꯅꯦ꯫ ꯑꯉꯥꯡ ꯌꯥꯎꯔꯛꯑꯦ, ꯑꯉꯥꯡ ꯌꯥꯎꯔꯛꯑꯦ꯫ ꯌꯥꯎꯗꯣꯏꯅꯦ꯫ ꯒ꯭ꯌꯥꯟ ꯇꯥꯍꯜꯂꯗꯕꯅꯤ꯫ Sis, I'm your secret crush. ꯀꯅꯥ ꯊꯤꯡꯒꯦ? ꯁꯤꯌꯣꯔ, ꯈꯨꯃꯟ꯫ ꯐꯝꯃꯣ꯫ Thank you, Tanya. ꯊꯝꯃꯒꯦ, ꯊꯝꯃꯒꯦ, ꯑꯃꯨꯛ ꯀꯣꯟꯅ ꯂꯩꯔꯛꯑꯒꯦ꯫